ꯃꯅꯤꯄꯨꯔꯒꯤ MLA 59 ꯑꯁꯤꯅ ꯆꯌꯣꯜ ꯑꯃꯒꯤ ꯃꯅꯨꯡꯗ ꯑꯅꯧꯕ ꯂꯩꯉꯥꯛ ꯑꯃ ꯁꯦꯝꯕ ꯉꯝꯗ꯭ꯔꯕꯗꯤ ꯗꯤꯖꯣꯜꯚ ꯇꯧꯕꯤꯔꯣ ꯍꯥꯏꯅ ꯄꯤꯄꯜ ꯄ꯭ꯔꯣꯒ꯭ꯔꯦꯁꯤꯚ ꯑꯂꯥꯌꯟꯁ, PPAꯒꯤ ꯃꯦꯝꯕꯔ Th ꯁꯨꯖꯥꯇꯥꯅ ꯇꯛꯁꯤꯜꯂꯛꯂꯤ꯫ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯃꯈꯥ ꯇꯥꯅ ꯍꯥꯏ, ꯋꯥꯈꯜꯂꯣꯟ ꯃꯥꯟꯅꯕ ꯂꯨꯞ 16 ꯔꯣꯝꯅ ꯁꯦꯝꯕ ꯄꯤꯄꯜ ꯄ꯭ꯔꯣꯒ꯭ꯔꯦꯁꯤꯚ ꯑꯂꯥꯌꯟꯁꯅ ꯍꯧꯖꯤꯛ ꯑꯣꯏꯔꯤꯕ ꯂꯩꯕꯥꯛꯀꯤ ꯐꯤꯕꯝ ꯑꯁꯤꯒꯤ ꯃꯇꯥꯡꯗ ꯑꯃꯠꯇ ꯑꯣꯏꯅ ꯊꯕꯛ ꯇꯧꯗꯨꯅ ꯂꯥꯛꯂꯤ, ꯃꯈꯥ ꯇꯥꯅꯁꯨ ꯇꯧꯈꯤꯒꯅꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯄꯥꯔꯂꯤꯌꯥꯃꯦꯟꯠꯇ ꯊꯝꯈꯤꯕ ꯋꯥꯐꯝꯁꯤꯡꯒꯤ ꯃꯅꯨꯡꯗ ꯃꯅꯤꯄꯨꯔꯒꯤ MLAꯁꯤꯡꯅ ꯂꯩꯉꯥꯛ ꯁꯦꯝꯖꯒꯦ ꯍꯥꯏꯔꯛꯇꯕꯅ ꯄ꯭ꯔꯦꯁꯤꯗꯦꯟꯠꯁ ꯔꯨꯜ ꯊꯝꯈꯤꯕꯅꯤ ꯍꯥꯏꯅ ꯐꯣꯡꯗꯣꯛꯈꯤꯕ ꯑꯁꯤ ꯌꯥꯝꯅ ꯂꯥꯏꯕꯛ ꯊꯤꯕꯅꯤ꯫ ꯄ꯭ꯔꯦꯁꯤꯗꯦꯟꯠꯁ ꯔꯨꯜ ꯊꯝꯖꯤꯟꯈ꯭ꯔꯕꯅꯤꯅ ꯍꯧꯖꯤꯛꯇꯤ ꯁꯦꯟꯇꯔꯅ ꯁꯥꯟꯅꯅꯤꯡꯕ ꯃꯑꯣꯡꯗ ꯁꯥꯟꯅꯗꯨꯅ ꯂꯩꯔꯦ꯫ ꯐꯤꯕꯝ ꯑꯁꯤꯗ ꯑꯩꯈꯣꯏꯒꯤ ꯃꯤꯍꯨꯠꯁꯤꯡ ꯑꯁꯤꯅ ꯑꯗꯨꯃꯛ ꯌꯦꯡꯗꯨꯅ ꯂꯩꯒꯗꯧꯔꯤꯕ꯭ꯔꯥ ꯍꯥꯏꯕꯁꯤ ꯍꯪꯕ ꯌꯥꯕ ꯋꯥꯍꯪ ꯑꯃ ꯑꯣꯏꯔꯤ꯫ ꯌꯨꯅꯤꯌꯟ ꯍꯣꯝ ꯃꯤꯅꯤꯁꯇꯔꯅ ꯊꯝꯂꯤꯕ ꯋꯥꯐꯝ ꯑꯁꯤꯗ ꯂꯝꯗꯝ ꯑꯁꯤꯒꯤ MLAꯁꯤꯡ ꯑꯁꯤꯅ ꯋꯥꯍꯩ ꯑꯃꯠꯇ ꯐꯣꯡꯗꯣꯛꯇꯅ ꯉꯁꯤ ꯐꯥꯎꯕ ꯂꯩꯁꯤꯜꯂꯤꯕ ꯑꯁꯤꯒꯤ ꯋꯥꯍꯟꯊꯣꯛ ꯀꯔꯤꯅꯣ? ꯑꯩꯈꯣꯏꯒꯤ ꯂꯩꯔꯤꯕ ꯃꯤꯍꯨꯠ 59 ꯑꯁꯤꯅ ꯆꯌꯣꯜ ꯑꯃꯒꯤ ꯃꯅꯨꯡꯗ ꯑꯅꯧꯕ ꯂꯩꯉꯥꯛ ꯑꯃ ꯁꯦꯝꯕꯤꯌꯨ, ꯀꯔꯤꯒꯨꯝꯕ ꯂꯩꯉꯥꯛ ꯑꯃ ꯁꯦꯝꯕ ꯉꯝꯗꯕ ꯇꯥꯔꯕꯗꯤ ꯗꯤꯖꯣꯜꯚ ꯇꯧꯔꯒ MLAꯁꯤꯡ ꯔꯤꯖꯥꯏꯟ ꯇꯧꯕꯤꯌꯨ꯫ PPAꯅ ꯊꯥꯔꯤꯕ ꯃꯇꯝ ꯑꯁꯤꯒꯤ ꯃꯅꯨꯡꯗ ꯂꯩꯉꯥꯛꯅ ꯁꯦꯝꯕ ꯉꯝꯗ꯭ꯔꯕꯗꯤ ꯄꯤꯄꯜ ꯄ꯭ꯔꯣꯒ꯭ꯔꯦꯁꯤꯚ ꯑꯂꯥꯌꯟꯁꯅ MLAꯁꯤꯡꯒꯤ ꯌꯨꯝ ꯌꯨꯝꯗ ꯆꯪꯗꯨꯅ ꯂꯩꯉꯥꯛ ꯑꯃ ꯁꯦꯝꯕ ꯄꯥꯝꯃꯤ ꯄꯥꯝꯗꯦ ꯍꯥꯏꯕꯒꯤ ꯃꯇꯥꯡꯗ ꯁꯤꯒꯅꯦꯆꯔ ꯀꯦꯝꯄꯦꯟ ꯑꯃ ꯆꯠꯊꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯉꯁꯤ ꯍꯥꯏꯕ ꯅꯨꯃꯤꯠꯁꯤꯗꯒꯤꯅ 1 ꯋꯤꯛ ꯐꯥꯎꯒꯤ ꯃꯇꯝ ꯄꯤꯖꯔꯤ꯫ ꯁꯤꯒꯤ ꯃꯅꯨꯡꯗ ꯁꯔꯀꯥꯔ ꯁꯦꯝꯕꯤꯔꯒ ꯁꯦꯝꯕꯤꯔꯣ, ꯁꯦꯝꯕꯤꯔꯣꯏ ꯍꯥꯏꯔꯀꯥꯟꯗ ꯅꯣꯏ ꯗꯤꯖꯣꯜꯚ ꯇꯧꯔꯣ ꯍꯥꯏꯕ ꯄꯣꯠꯇꯨꯅꯤ, ꯔꯤꯖꯥꯏꯟ ꯇꯧꯔꯣꯗꯣ꯫ ꯑꯩꯈꯣꯏꯅ ꯀꯦꯝꯄꯦꯟ ꯂꯥꯛꯄ ꯃꯇꯝꯗꯁꯨ ꯆꯦꯟꯕ ꯈꯣꯠꯄ ꯑꯃꯠꯇ ꯌꯥꯔꯣꯏ꯫ ꯁꯤ ꯍꯥꯏꯈ꯭ꯔꯦ ꯍꯥꯏꯗꯅ ꯗꯦꯜꯂꯤꯗ ꯆꯦꯟꯈ꯭ꯔꯦ, ꯑꯗꯨꯗ ꯆꯦꯟꯈ꯭ꯔꯦ ꯍꯥꯏꯕꯁꯨ ꯌꯥꯔꯣꯏ꯫ ꯅꯪ ꯅꯪꯒꯤ ꯅꯁꯥꯒꯤ ꯔꯦꯁꯄꯣꯟꯁꯤꯕꯤꯂꯤꯇꯤꯗꯣ, ꯑꯩ ꯁꯦꯝꯅꯤꯡꯉꯤ ꯅꯠꯇ꯭ꯔꯒ ꯁꯦꯝꯅꯤꯡꯗꯦ, ꯁꯤꯅꯤ ꯁꯤ ꯅꯠꯇꯦ ꯍꯥꯏꯕꯗꯣ ꯑꯦꯛꯖꯦꯛꯂꯤ ꯑꯩꯈꯣꯏ ꯈꯪꯕ ꯄꯥꯝꯃꯦꯕ꯫ ꯅꯣꯏꯒꯤ ꯁꯦꯟꯇꯔ ꯁꯦꯟꯇꯔ ꯇꯧ ꯂꯩꯕꯁꯦ ꯑꯩꯈꯣꯏ ꯌꯥꯔꯣꯏꯕ꯫ ꯁꯦꯟꯇꯔꯗ ꯀꯩꯗꯧꯕꯤꯒꯦꯕ? ꯑꯃꯤꯠ ꯁꯥꯍꯅ ꯉꯁꯤ ꯑꯩꯈꯣꯏꯒꯤ ꯐ꯭ꯔꯤ ꯃꯨꯚꯃꯦꯟꯠꯅꯦ ꯍꯥꯏꯔꯀꯥꯟꯗ ꯑꯩꯈꯣꯏ ꯀꯩ ꯆꯠꯄ ꯉꯝꯃꯤꯒꯦ? ꯀꯔꯤꯅꯣꯕ ꯂꯧꯔꯤꯕ ꯄꯣꯠꯁꯦ ꯑꯩꯈꯣꯏ ꯃꯅꯤꯄꯨꯔꯁꯤꯗ? ꯅꯣꯏ ꯅꯁꯥꯁꯨ ꯋꯥꯈꯜꯗꯣ ꯒ꯭ꯌꯥꯟ ꯇꯥꯎꯕ꯫ ꯀꯔꯝꯕ ꯐ꯭ꯔꯤ ꯃꯨꯚꯃꯦꯟꯠꯅꯣ ꯑꯩꯈꯣꯏꯅ ꯍꯧꯖꯤꯛ ꯑꯣꯏꯔꯤꯁꯦ? ꯐ꯭ꯔꯤ ꯃꯨꯚꯃꯦꯟꯠ ꯍꯥꯏꯔꯨꯕꯗꯒꯤ ꯅꯠꯇ꯭ꯔꯣ ꯉꯁꯤ ꯏꯆꯥ ꯃꯨꯀꯦꯁ ꯃꯥꯡꯉꯒ ꯂꯩꯔꯤꯁꯦ? ꯄꯥꯎꯒꯤ ꯃꯤꯐꯝ ꯑꯗꯨꯗ ꯁꯔꯨꯛ ꯌꯥꯈꯤꯕ PPAꯒꯤ ꯃꯦꯝꯕꯔ ꯑꯃꯗꯤ ꯀꯃꯤꯇꯤ ꯑꯣꯟ ꯄꯤꯁꯐꯨꯜ ꯀꯣꯑꯦꯛꯖꯤꯁꯇꯦꯟꯁ ꯃꯅꯤꯄꯨꯔꯒꯤ ꯃꯤꯍꯨꯠ ꯁꯖꯥꯗ ꯕꯨꯌꯥꯃꯌꯨꯝꯅ ꯍꯥꯏ, ꯑꯩꯈꯣꯏꯒꯤ ꯃꯤꯍꯨꯠꯁꯤꯡ ꯑꯁꯤ ꯉꯁꯤꯗꯤ ꯁꯦꯟꯇꯔꯒꯤ ꯌꯥꯀꯥ ꯌꯦꯡꯗꯨꯅ ꯑꯃꯗꯤ ꯃꯈꯣꯏꯒꯤ ꯂꯥꯡꯗ ꯊꯨꯗꯨꯅ ꯂꯩꯔꯦ꯫ ꯄ꯭ꯔꯦꯁꯤꯗꯦꯟꯠ ꯔꯨꯜ ꯊꯝꯂꯦ ꯍꯥꯏꯔꯕꯁꯨ ꯋꯥꯍꯟꯊꯣꯛ ꯂꯩꯇꯕ, ꯐ꯭ꯔꯤ ꯃꯨꯚꯃꯦꯟꯠ ꯑꯣꯏꯔꯦ ꯍꯥꯏꯔꯕꯁꯨ ꯆꯠꯄ ꯌꯥꯗꯕ ꯑꯁꯤꯒꯨꯝꯕ ꯐꯤꯕꯝ ꯑꯁꯤꯗ ꯂꯩꯔꯒ ꯄ꯭ꯔꯦꯁꯤꯗꯦꯟꯠ ꯔꯨꯜ ꯂꯩꯕꯒꯤ ꯋꯥꯍꯟꯊꯣꯛ ꯂꯩꯔꯤꯕꯔꯥ? ꯃꯔꯝ ꯑꯗꯨꯅ PPAꯅ ꯊꯥꯔꯤꯕ ꯃꯇꯝ ꯑꯁꯤ ꯐꯥꯎꯕꯒꯤ ꯃꯅꯨꯡꯗ MLA 59ꯅ ꯂꯩꯉꯥꯛ ꯑꯃ ꯁꯦꯝꯅꯕ ꯍꯣꯠꯅꯕꯤꯌꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯍꯣꯝ ꯃꯤꯅꯤꯁꯇꯔ ꯑꯃꯤꯠ ꯁꯥꯍꯅ ꯂꯥꯎꯊꯣꯛꯈꯤꯕ ꯋꯥꯐꯝ ꯈꯔꯗ ꯑꯩꯈꯣꯏꯒꯤ ꯃꯃꯥꯡꯗ ꯗꯔꯀꯥꯔ ꯂꯩꯗꯅ ꯊꯝꯃꯤꯅꯤ, ꯑꯩꯈꯣꯏꯒꯤ PRC animation ꯁꯁꯄꯦꯟꯁꯟꯕꯨ ꯑꯣꯏꯔꯣ, ꯑꯃꯕꯨ ꯑꯣꯏꯔꯣ꯫ ꯂꯩꯔꯤꯕ ꯃꯅꯤꯄꯨꯔꯒꯤ ꯂꯩꯔꯤꯕ ꯍꯧꯖꯤꯛꯀꯤ ꯀꯟꯗꯤꯁꯟꯁꯤ ꯃꯔꯝ ꯂꯩꯕꯗꯨꯅ ꯊꯝꯃꯤꯅꯦ ꯑꯃꯨꯛ ꯍꯥꯏꯕ꯫ ꯑꯗꯩ ꯑꯃꯨꯛꯅ ꯑꯩꯈꯣꯏ ꯊꯝꯅꯤꯡꯗꯅ ꯊꯝꯕ ꯅꯠꯇꯦ, ꯃꯁꯤ ꯑꯩꯈꯣꯏꯒꯤ ꯒꯣꯔꯃꯦꯟ ꯁꯦꯝꯅꯕ ꯀ꯭ꯂꯦꯝ ꯇꯧꯔꯛꯇꯕꯅꯤ MLAꯁꯤꯡꯒꯤ ꯁꯥꯏꯠꯇꯒꯤ꯫ ꯃꯅꯤꯄꯨꯔꯒꯤ ꯂꯩꯔꯤꯕ MLA 60ꯒꯤ ꯃꯅꯨꯡꯗ ꯑꯃꯗꯤ ꯂꯩꯈꯤꯗ꯭ꯔꯦ꯫ ꯑꯩꯈꯣꯏ MLA 59 ꯍꯧꯖꯤꯛ ꯍꯧꯖꯤꯛ ꯂꯩꯔꯤꯁꯦ, ꯃꯁꯤꯅ ꯀꯔꯤꯒꯨꯝꯕ ꯃꯅꯤꯄꯨꯔ ꯄ꯭ꯔꯖꯥꯁꯤꯡꯁꯤ ꯉꯥꯛ ꯁꯦꯟꯅ ꯑꯃꯗꯤ ꯃꯅꯤꯄꯨꯔꯒꯤ ꯄꯣꯂꯤꯇꯤꯀꯦꯜ ꯁ꯭ꯇ꯭ꯔꯦꯇꯦꯖꯤ ꯁ꯭ꯇ꯭ꯔꯛꯆꯔ ꯃꯌꯥꯝꯁꯦ ꯉꯥꯛ ꯁꯦꯟꯕ ꯉꯝꯃꯣꯏꯗꯕ ꯑꯣꯏꯇꯥꯔꯒꯗꯤ, ꯑꯩꯈꯣꯏꯒꯤ ꯉꯁꯥꯏꯒꯤ ꯑꯩꯈꯣꯏ ꯏꯃꯥꯅ ꯊꯝꯖꯈꯤꯕ ꯑꯩꯈꯣꯏꯒꯤ ꯑꯜꯇꯤꯃꯦꯇꯝ, ꯄꯤꯄꯜ ꯄ꯭ꯔꯣꯒ꯭ꯔꯦꯁꯤꯚ ꯑꯦꯂꯥꯌꯟꯁ ꯃꯅꯤꯄꯨꯔꯒꯤ ꯁꯥꯏꯠꯇꯒꯤ ꯊꯝꯖꯔꯤꯕ ꯋꯤꯗꯤꯟ 1 ꯋꯤꯛꯁꯦ, ꯃꯁꯤꯗ ꯃꯣꯏꯒꯤ ꯄꯣꯖꯤꯇꯤꯚ ꯔꯦꯁꯄꯣꯟꯁ ꯑꯃ ꯄꯤꯗꯕ ꯇꯥꯔꯗꯤ, ꯃꯗꯨ ꯇꯨꯡꯗ ꯑꯩꯈꯣꯏꯒꯤ ꯇꯣꯉꯥꯟꯕ ꯐꯤꯔꯦꯞ ꯀꯌꯥ ꯑꯃ ꯂꯧꯊꯣꯔꯛꯀꯅꯤ꯫ ꯁꯤꯒꯅꯦꯆꯔ ꯀꯦꯝꯄꯦꯟꯁꯤꯅ ꯐꯥꯔꯁ ꯁ꯭ꯇꯦꯞ ꯑꯣꯏꯒꯅꯤ꯫ ꯑꯗꯨ ꯅꯠꯇꯕ ꯍꯤꯗꯟ ꯑꯦꯖꯦꯟꯗꯥ ꯑꯩꯈꯣꯏ ꯃꯌꯥꯝ ꯑꯃ ꯂꯩꯒꯅꯤ꯫ ꯃꯁꯤꯗ ꯂꯧꯔꯛꯄ ꯐꯤꯔꯦꯞ ꯈꯨꯗꯤꯡꯃꯛ